ꯃꯌꯥꯝ ꯈꯨꯔꯨꯝꯖꯔꯤ꯫ ꯇꯧꯅꯤꯡꯕꯤꯔꯤꯕꯁꯦ ꯏꯝꯄꯦꯛ ꯅ꯭ꯌꯨꯁꯅꯤ꯫ ꯔꯥꯖ ꯅꯣꯡꯊꯣꯡꯕꯝ꯫ ꯃꯅꯨꯡ ꯍꯨꯠꯅ ꯍꯥꯏꯔꯤꯕ 360 degree analysis of news and eventsꯇ ꯃꯌꯥꯝꯕꯨ ꯇꯔꯥꯝꯅ ꯑꯣꯛꯆꯔꯤ꯫ ꯍꯧꯈꯤꯕ ꯅꯨꯃꯤꯠ ꯈꯔꯅꯤ ꯑꯁꯤꯗ ꯃꯅꯤꯄꯨꯔꯗ ꯑꯣꯏꯔꯛꯂꯤꯕ ꯇꯪꯗꯨ ꯂꯩꯇꯥꯗꯕꯒꯤ ꯐꯤꯕꯝ ꯍꯥꯏꯕ ꯇꯥꯔꯦ, ꯃꯔꯨꯑꯣꯏꯅ ꯍꯧꯈꯤꯕ ꯖꯅꯋꯥꯔꯤꯒꯤ ꯇꯥꯡ 17ꯇ ꯃꯣꯔꯦꯗ ꯀꯃꯥꯟꯗꯣꯁꯤꯡꯒꯤ ꯅꯠꯇ꯭ꯔꯒ ꯁ꯭ꯇꯦꯠ ꯐꯣꯔꯁꯁꯤꯡꯒꯤ ꯃꯊꯛꯇ ꯀꯨꯀꯤ ꯃꯤꯂꯤꯇꯦꯟꯠꯁꯤꯡꯅ ꯂꯥꯟꯗꯥꯔꯛꯈꯤꯕ, ꯃꯗꯨꯗ ꯀꯃꯥꯟꯗꯣꯒꯤ ꯄꯥꯔꯁꯣꯅꯦꯜ ꯑꯅꯤ ꯂꯩꯈꯤꯗꯕ, ꯃꯉꯥ ꯑꯃꯅ ꯑꯁꯣꯛꯄ ꯅꯪꯈꯤꯕ, ꯃꯗꯨꯒꯤ ꯍꯦꯛ ꯅꯣꯡꯉꯥꯟꯕꯒ, ꯅꯣꯡꯕꯨ ꯉꯥꯟꯗ꯭ꯔꯤ, ꯅꯨꯃꯤꯗꯥꯡ ꯅꯣꯡꯉꯥꯜꯂꯛꯄꯒꯤ ꯇꯥꯟꯖꯥ ꯑꯁꯤꯗ ꯑꯩꯈꯣꯏꯒꯤ ꯚꯤꯂꯦꯖ ꯚꯣꯂꯟꯇꯤꯌꯔ ꯍꯥꯏꯕ ꯇꯥꯔꯦ, ꯀꯥꯡꯆꯨꯞ ꯆꯤꯡꯗ ꯚꯣꯂꯟꯇꯤꯌꯔ ꯑꯣꯏꯕ ꯑꯃ ꯌꯥꯝꯅ ꯇꯝꯊꯤꯅ ꯀꯨꯀꯤ ꯃꯤꯂꯤꯇꯦꯟꯠꯁꯤꯡꯅ ꯍꯥꯠꯄꯒꯤ ꯏꯚꯟ ꯚꯤꯗꯤꯑꯣ ꯐꯥꯎꯕ ꯚꯥꯏꯔꯦꯜ ꯑꯣꯏꯈꯤꯕ ꯑꯗꯨꯝꯕ ꯊꯧꯗꯣꯛꯅꯤ꯫ ꯑꯗꯨꯒ ꯍꯥꯏꯔꯤꯕ ꯅꯨꯃꯤꯠ ꯑꯁꯤꯒꯤ ꯅꯨꯡꯊꯤꯟ ꯅꯨꯃꯤꯗꯥꯡꯋꯥꯏꯔꯝ ꯌꯧꯔꯛꯄ ꯃꯇꯝꯗ ꯑꯃꯨꯛ ꯕꯤꯁꯅꯨꯄꯨꯔ ꯗꯤꯁꯇ꯭ꯔꯤꯛꯀꯤ ꯃꯅꯨꯡ ꯆꯟꯅ ꯂꯩꯕ ꯅꯤꯡꯊꯧꯈꯣꯡ ꯈꯥ ꯈꯨꯅꯧꯗ ꯃꯄꯥ ꯃꯆꯥ ꯌꯥꯎꯅ ꯃꯤꯑꯣꯏ ꯃꯔꯤ ꯑꯃꯨꯛ ꯍꯥꯠꯂꯝꯕꯒꯤ ꯊꯧꯗꯣꯛ ꯂꯩꯔꯦ ꯍꯥꯏꯕ ꯇꯥꯔꯦ꯫ ꯇꯥꯡ 17 ꯑꯃꯗꯤ 18 ꯍꯥꯏꯔꯤꯕ ꯅꯨꯃꯤꯠ ꯅꯤꯅꯤꯁꯤꯗ ꯃꯤꯑꯣꯏ ꯇꯔꯦꯠ ꯂꯩꯇꯕꯒꯤ ꯄꯥꯎꯅꯤ ꯂꯩꯔꯤꯁꯤ꯫ ꯑꯗꯨꯅ ꯍꯥꯏꯔꯤꯕ ꯊꯧꯗꯣꯛꯁꯤꯡ ꯑꯁꯤꯒꯤ ꯃꯅꯨꯡ ꯆꯟꯅ ꯂꯩꯈꯤꯗꯕ ꯑꯩꯈꯣꯏꯒꯤ ꯀꯥꯡꯆꯨꯞ ꯆꯤꯡꯗ ꯂꯩꯈꯤꯗꯕ ꯚꯤꯂꯦꯖ ꯚꯣꯂꯟꯇꯤꯌꯔ ꯍꯥꯏꯕ ꯇꯥꯔꯦ, ꯇꯥꯈꯦꯜꯂꯝꯕꯝ ꯃꯅꯣꯔꯟꯖꯟ, ꯃꯍꯥꯛꯀꯤ ꯑꯁꯤꯕ ꯍꯛꯆꯥꯡ ꯍꯧꯖꯤꯛ ꯐꯥꯎꯕ ꯂꯧꯗ꯭ꯔꯤ ꯍꯥꯏꯕ ꯇꯥꯔꯦ꯫ ꯂꯧꯗ꯭ꯔꯤꯕ ꯃꯔꯝꯁꯤ ꯍꯥꯏꯔꯤꯕ ꯇꯥꯡ 18ꯁꯤꯗ JAC ꯑꯃ ꯁꯦꯝꯃꯦ, ꯖꯣꯏꯟꯠ ꯑꯦꯛꯁꯟ ꯀꯃꯤꯇꯤ꯫ ꯍꯥꯏꯔꯤꯕ JAC ꯑꯁꯤꯅ ꯂꯩꯉꯥꯛꯇ ꯃꯦꯃꯣꯔꯦꯟꯗꯝ ꯑꯃ ꯄꯤ, ꯔꯦꯖꯣꯂꯨꯁꯟ ꯇꯔꯦꯠ ꯌꯥꯎꯕ ꯃꯦꯃꯣꯔꯦꯟꯗꯝꯅꯤ ꯄꯤꯔꯤꯁꯤ꯫ ꯑꯗꯨꯗ ꯍꯥꯏꯔꯤꯕ ꯃꯦꯃꯣꯔꯦꯟꯗꯝꯁꯤꯒꯤ ꯔꯦꯁꯄꯣꯟꯁꯁꯤ ꯉꯔꯥꯡ ꯅꯨꯃꯤꯗꯥꯡꯋꯥꯏꯔꯝ ꯐꯥꯎꯕ, ꯍꯥꯏꯗꯤ ꯉꯔꯥꯡ ꯇꯥꯡ 19ꯒꯤ ꯅꯨꯃꯤꯗꯥꯡꯋꯥꯏꯔꯝ ꯐꯥꯎꯕꯁꯤꯗ ꯔꯦꯁꯄꯣꯟꯁ ꯄꯤꯕꯤꯔꯣ ꯍꯥꯏꯕꯅ ꯂꯩꯉꯥꯛꯀꯤ ꯃꯥꯏꯀꯩꯗꯒꯤ, ꯑꯗꯨꯕꯨ ꯂꯩꯉꯥꯛꯅ ꯔꯦꯁꯄꯣꯟꯁ ꯄꯤꯔꯛꯇꯕꯅ ꯃꯔꯝ ꯑꯣꯏꯔꯒ ꯉꯁꯤ ꯑꯌꯨꯛ ꯄꯨꯡ 5ꯗꯒꯤ ꯂꯥꯛꯂꯤꯕ ꯅꯤꯡꯊꯧꯀꯥꯕ ꯅꯨꯃꯤꯠꯀꯤ ꯄꯨꯡ 5 ꯐꯥꯎꯕ ꯄꯨꯡ 48ꯒꯤ ꯅꯨꯃꯤꯠ ꯅꯤꯅꯤꯒꯤ ꯑꯣꯏꯕ ꯕꯟꯁꯦ ꯍꯧꯈ꯭ꯔꯦ꯫ ꯑꯗꯨꯒ ꯍꯥꯏꯔꯤꯕ 48 ꯑꯥꯋꯔꯁꯀꯤ ꯃꯅꯨꯡꯁꯤꯗ ꯂꯩꯉꯥꯛꯀꯤ ꯃꯥꯏꯀꯩꯗꯒꯤ ꯔꯦꯁꯄꯣꯟꯁ ꯑꯃꯠꯇ ꯂꯥꯛꯇꯕ ꯇꯥꯔꯦ, ꯍꯥꯏꯗꯤ ꯄꯤꯈꯤꯕ ꯗꯤꯃꯥꯟ ꯇꯔꯦꯠ ꯍꯥꯏꯕ ꯇꯥꯔꯦ, ꯗꯤꯃꯥꯟ ꯇꯔꯦꯠꯁꯤꯒꯤ ꯃꯅꯨꯡꯗ ꯔꯦꯁꯄꯣꯟꯁ ꯑꯃ ꯐꯥꯎꯕ ꯂꯥꯛꯇꯕ ꯇꯥꯔꯒꯗꯤ ꯃꯈꯥ ꯇꯥꯅ ꯈꯣꯡꯖꯪ ꯆꯪꯁꯤꯜꯂꯛꯄ ꯌꯥꯏ ꯍꯥꯏꯕꯒꯤ ꯋꯥꯐꯝꯁꯤ ꯍꯧꯖꯤꯛ ꯍꯧꯖꯤꯛ ꯑꯩꯈꯣꯏꯒꯤ ꯄꯥꯎꯃꯤ ꯊꯤꯌꯥꯝ ꯀꯣꯟꯖꯦꯟ ꯑꯦꯔꯤꯌꯥꯗ, ꯊꯤꯌꯥꯝ ꯍꯥꯏꯔꯤꯕ ꯑꯦꯔꯤꯌꯥꯁꯤꯗ ꯂꯩꯕ ꯑꯩꯈꯣꯏꯒꯤ ꯄꯥꯎꯃꯤꯅ ꯍꯧꯖꯤꯛꯇ ꯄꯥꯎ ꯄꯤꯔꯛꯄ ꯂꯩꯔꯦ꯫ ꯃꯔꯝ ꯑꯗꯨꯅ ꯍꯧꯖꯤꯛ ꯂꯩꯔꯤꯕ ꯁꯤꯆꯨꯋꯦꯁꯟꯁꯤ ꯃꯅꯤꯄꯨꯔꯁꯤꯗ ꯌꯥꯝꯅ ꯒ꯭ꯔꯤꯝ ꯑꯣꯏꯕ, ꯍꯧꯖꯤꯛ ꯐꯥꯎꯕ ꯊꯥ 8 ꯍꯦꯜꯂꯛꯑꯕ 2023ꯒꯤ ꯃꯦ 3ꯗꯩꯅ ꯍꯧꯖꯤꯛ ꯐꯥꯎꯕꯁꯤꯗ ꯂꯥꯛꯏꯕ ꯐꯤꯕꯝꯁꯤꯡ ꯑꯁꯤꯒꯤ ꯃꯅꯨꯡꯗ ꯈ꯭ꯋꯥꯏꯗꯒꯤ ꯒ꯭ꯔꯤꯃꯦꯁ ꯁꯤꯆꯨꯋꯦꯁꯟ ꯍꯥꯏꯕ ꯇꯥꯔꯦ꯫ ꯂꯩꯉꯥꯛꯀꯤ ꯃꯊꯛꯇꯁꯨ ꯄ꯭ꯔꯦꯁꯔ, ꯌꯨꯅꯤꯐꯥꯏꯠ ꯀꯃꯥꯟꯒꯤ ꯆꯤꯌꯔꯃꯦꯟꯁꯤ ꯀꯅꯥꯅ ꯑꯣꯏꯕꯅꯣ ꯑꯣꯏꯗꯕꯅꯣ ꯍꯥꯏꯕꯒꯤ ꯔꯤꯚꯦꯂꯦꯁꯟ ꯃꯌꯥꯝ ꯑꯃ ꯊꯣꯛꯂꯛꯄ ꯇꯥꯡꯀꯛ ꯑꯁꯤꯗ ꯍꯥꯏꯕ ꯇꯥꯔꯦ, ꯌꯥꯝꯅ ꯇꯪꯗꯨ ꯂꯩꯇꯥꯗꯕ, ꯊꯛ ꯊꯛ ꯅꯤꯛꯄ ꯑꯗꯨꯝꯕ ꯐꯤꯕꯝ ꯑꯃꯗ ꯂꯥꯛꯄꯒꯤ ꯃꯃꯤ ꯑꯃ ꯇꯥꯔꯤ ꯍꯥꯏꯕ ꯇꯥꯔꯦ꯫ ꯃꯤꯌꯥꯝꯅꯁꯨ ꯇꯣꯉꯥꯟ ꯇꯣꯉꯥꯟꯕ ꯃꯈꯜꯒꯤ ꯑꯦꯛꯁꯇ꯭ꯔꯤꯝ ꯐꯣꯝꯗ ꯆꯪꯁꯤꯜꯂꯒꯦ ꯍꯥꯏꯕꯒꯤ, ꯈꯨꯠꯂꯥꯏ ꯄꯤꯕꯤꯔꯣ ꯍꯥꯏꯕꯅꯆꯤꯡꯕꯒꯤ ꯋꯥꯐꯝꯅꯆꯤꯡꯕ ꯃꯌꯥꯝ ꯑꯃ ꯂꯩꯉꯥꯛꯅ ꯉꯥꯛꯄ ꯉꯝꯃꯔꯣꯏ ꯍꯥꯏꯕ ꯇꯥꯔꯒꯗꯤ, ꯁꯦꯟꯇ꯭ꯔꯦꯜ ꯐꯣꯔꯁꯦꯁꯅ ꯉꯥꯛꯄ ꯉꯝꯃꯔꯣꯏ ꯍꯥꯏꯕ ꯇꯥꯔꯒꯗꯤ ꯑꯩꯈꯣꯏꯗ ꯁꯦꯟꯅꯕꯤꯔꯣ ꯍꯥꯏꯕꯅꯆꯤꯡꯕꯒꯤ ꯋꯥꯐꯝ ꯃꯌꯥꯝ ꯑꯃ ꯂꯥꯛꯄ꯫ ꯑꯗꯨꯅ ꯍꯧꯖꯤꯛ ꯐꯥꯎꯕꯒꯤ ꯁꯤꯆꯨꯋꯦꯁꯟ ꯑꯁꯤꯗ ꯈ꯭ꯋꯥꯏꯗꯒꯤ ꯒ꯭ꯔꯤꯃꯦꯁ ꯑꯣꯏꯕ, ꯈ꯭ꯋꯥꯏꯗꯒꯤ ꯁꯤꯚꯤꯌꯔ ꯑꯣꯏꯕ, ꯈ꯭ꯋꯥꯏꯗꯒꯤ ꯗꯤꯞ ꯑꯣꯏꯕ ꯍꯥꯏꯕ ꯇꯥꯔꯦ, ꯁꯤꯆꯨꯋꯦꯁꯟꯗ ꯑꯩꯈꯣꯏꯁꯦ ꯂꯩꯔꯕ꯭ꯔꯥ? ꯑꯦꯠ the cross road ꯍꯥꯏꯕ ꯇꯥꯔꯦ, ꯀ꯭ꯔꯣꯁ ꯔꯣꯗ ꯑꯃꯈꯛꯇ ꯂꯩꯔꯕ, ꯃꯥꯏꯀꯩ ꯃꯌꯥꯝ ꯑꯃ ꯂꯩꯕ ꯆꯠꯄ ꯌꯥꯕ ꯂꯝꯕꯤ, ꯂꯝꯕꯤ ꯃꯌꯥꯝꯒꯤ ꯇꯤꯟꯅꯐꯝ, ꯃꯐꯝ ꯑꯁꯤꯗꯒꯤ ꯇꯣꯉꯥꯟ ꯇꯣꯉꯥꯟꯕ ꯃꯥꯏꯀꯩꯗ ꯆꯠꯈꯤꯕꯗꯤ ꯌꯥꯕ, ꯑꯗꯨꯕꯨ ꯀꯔꯝꯕ ꯃꯥꯏꯀꯩꯗ ꯆꯠꯂꯒꯗꯤ ꯑꯩꯈꯣꯏꯁꯤ ꯍꯦꯟꯅ ꯄꯤꯁꯐꯨꯜ ꯑꯣꯏꯕ ꯃꯥꯏꯀꯩꯗ ꯆꯪꯁꯤꯟꯒꯗꯒꯦ ꯍꯥꯏꯕꯗꯨꯃꯗꯤ ꯌꯥꯝꯅ ꯆꯔꯥꯡꯅꯕ ꯁꯤꯆꯨꯋꯦꯁꯟ ꯍꯥꯏꯕ ꯇꯥꯔꯦ꯫ ꯑꯗꯨꯝꯕ ꯀ꯭ꯔꯣꯁ ꯔꯣꯗ ꯑꯃꯈꯛꯇ ꯂꯩꯕ ꯇꯥꯡꯀꯛ ꯑꯗꯨꯅꯤ꯫ ꯃꯔꯝ ꯑꯗꯨꯅ ꯃꯗꯨ ꯇꯁꯦꯡꯅ ꯒ꯭ꯔꯤꯃꯦꯁ ꯁꯤꯆꯨꯋꯦꯁꯟ ꯑꯦꯚꯔ ꯁꯤꯟꯁ ꯃꯦ 3rd ꯍꯥꯏꯅ ꯂꯧꯕ ꯌꯥꯕ꯭ꯔꯥ ꯍꯥꯏꯕꯒꯤ ꯃꯇꯥꯡꯁꯤꯗ ꯈꯟꯅ ꯅꯩꯅꯕꯒꯤꯗꯃꯛꯇ ꯉꯁꯤ ꯏꯝꯄꯦꯛ ꯅ꯭ꯌꯨꯁꯀꯤ ꯃꯅꯨꯡ ꯍꯨꯠꯅꯒꯤ ꯊꯧꯔꯝꯗ ꯂꯦꯡꯁꯤꯟꯗꯨꯅ ꯂꯩꯕꯤꯔꯤꯕꯁꯤ, joining us tonight on ꯃꯅꯨꯡ ꯍꯨꯠꯅ, ꯁꯣꯁꯤꯌꯦꯜ ꯁꯥꯏꯟꯇꯤꯁ ꯑꯣꯖꯥ ꯗꯣꯛꯇꯔ ꯙꯅꯕꯤꯔ ꯂꯥꯏꯁ꯭ꯔꯝꯅꯤ꯫ ꯑꯍꯥꯟꯕꯗ ꯑꯣꯖꯥ ꯙꯅꯕꯤꯔꯕꯨ ꯇꯔꯥꯝꯅ ꯑꯣꯛꯆꯔꯤ꯫ Welcome to the show. Appreciate you joining. Also joining us, the Imphal Timesꯀꯤ editor ꯑꯣꯖꯥ ꯔꯤꯡꯀꯨ ꯈꯨꯃꯨꯛꯆꯝꯅꯤ꯫ ꯑꯣꯖꯥ ꯔꯤꯡꯀꯨꯕꯨꯁꯨ ꯇꯔꯥꯝꯅ ꯑꯣꯛꯆꯔꯤ꯫ Welcome to the show. Appreciate you joining too. And also joining us, Manipur Universityꯒꯤ Department of Lawꯒꯤ Associate Professor and also Head of the Department, Doctor ꯌꯨꯝꯅꯥꯝ ꯄ꯭ꯔꯦꯃꯥꯅꯟꯗꯅꯤ꯫ ꯑꯣꯖꯥ ꯄ꯭ꯔꯦꯃꯥꯅꯟꯗꯕꯨꯁꯨ ꯇꯔꯥꯝꯅ ꯑꯣꯛꯆꯔꯤ꯫ Welcome to the show. Appreciate you joining too. ꯑꯗꯨꯅ ꯑꯍꯥꯟꯕꯁꯦ ꯑꯩ ꯑꯣꯖꯥ ꯙꯅꯕꯤꯔꯗꯒꯤ ꯑꯗꯨꯝ ꯂꯥꯛꯆꯒꯦ꯫ ꯑꯣꯖꯥ ꯙꯅꯕꯤꯔ꯫ ꯔꯥꯖ, ꯑꯩꯈꯣꯏꯒꯤ ꯍꯧꯖꯤꯛꯐꯥꯎꯁꯤꯗ ꯂꯥꯟꯁꯤ ꯂꯦꯞꯀꯗ꯭ꯔꯥ, ꯂꯦꯞꯀꯗ꯭ꯔꯥ ꯍꯥꯏꯔ ꯁꯨꯝ ꯂꯦꯞꯇꯦꯗꯅ꯫ ꯑꯗꯒꯤꯗꯤ ꯁꯨꯝ ꯍꯦꯟꯖꯤꯜꯂꯛꯏꯗꯅ꯫ ꯑꯗꯒꯤ ꯑꯩꯈꯣꯏꯅ ꯑꯦꯁꯦꯁ ꯇꯧꯕꯗꯁꯨ, ꯊꯥ ꯑꯃ ꯑꯅꯤ ꯃꯃꯥꯡ ꯇꯧꯕꯒ, ꯊꯥ ꯃꯔꯤ ꯃꯉꯥꯒꯤ ꯃꯇꯨꯡ ꯇꯧꯕꯒ, ꯍꯧꯖꯤꯛ ꯇꯧꯕꯒꯁꯨ ꯁꯨꯝ ꯃꯥꯟꯅꯔꯛꯇꯦꯗꯅ꯫ ꯍꯥꯏꯗꯤ ꯁꯨꯝ ꯑꯦꯁꯦꯁꯃꯦꯟꯁꯤ ꯁꯨꯝ ꯌꯦꯡꯀꯥꯟꯗ ꯃꯥꯒꯤ ꯁ꯭ꯇ꯭ꯔꯦꯇꯦꯖꯤ ꯇꯣꯉꯥꯟ ꯇꯣꯉꯥꯟꯕ ꯄꯣꯠꯁꯤ ꯌꯥꯝꯅ ꯀꯝꯄꯥꯎꯟꯗꯦꯗ ꯑꯣꯏꯔꯛꯏꯕꯀꯣ꯫ ꯑꯗꯨꯅ ꯑꯩꯅ ꯈꯟꯖꯕꯗ ꯍꯧꯖꯤꯛꯁꯦ ꯑꯩꯈꯣꯏ ꯌꯥꯝꯅ ꯃꯅꯨꯡ ꯍꯛꯆꯟꯅ ꯌꯦꯡꯕ ꯑꯃ ꯆꯪꯉꯦ꯫ ꯌꯦꯡꯕ ꯑꯃ ꯆꯪꯉꯦꯗꯤ ꯁ꯭ꯇꯦꯠ ꯒꯚꯔꯟꯃꯦꯟꯠꯁꯤ ꯀꯩꯗꯧ ꯉꯝꯗꯣꯏꯅꯣ? Number one. Number 2ꯗ ꯗꯦꯜꯂꯤꯁꯨ ꯀꯩꯗꯧ ꯉꯝꯗꯣꯏꯅꯣ? Now the question is, ꯑꯩꯈꯣꯏꯅ ꯗꯦꯜꯂꯤꯗꯒꯁꯨ ꯌꯥꯝ ꯊꯥꯖꯗꯅꯒ ꯑꯃꯨꯛ ꯇꯧꯔꯤꯗꯅ꯫ ꯑꯗꯣ ꯁꯤ ꯃꯌꯥꯝꯁꯤꯡꯁꯦ ꯀꯗꯥꯏꯗꯒꯤ ꯀꯃꯥꯏꯅ ꯂꯥꯛꯏꯅꯣ ꯍꯥꯏꯗꯨ ꯌꯦꯡꯕꯁꯦ ꯑꯩꯗꯤ ꯈꯔ ꯗꯔꯀꯥꯔ ꯑꯣꯏꯗ꯭ꯔꯦ ꯈꯜꯂꯦꯕ꯫ ꯑꯗ ꯂꯨꯔꯤꯁꯤ, ꯇꯧꯔꯤꯕ ꯄꯣꯠꯁꯤ ꯖꯣ ꯆꯤꯟ ꯀꯨꯀꯤ ꯃꯤꯂꯤꯇꯦꯟꯠꯁꯤꯡꯅ ꯌꯥꯝ ꯃꯃꯥꯡꯗꯒꯤ ꯄ꯭ꯂꯥꯅꯤꯡ ꯇꯧꯔꯒ ꯇꯧꯔꯦ ꯁꯤꯃꯗꯤ ꯃꯌꯥꯝ ꯂꯣꯏ ꯍꯥꯏꯅꯩꯀꯣ꯫ ꯑꯗꯨꯗ ꯃꯣꯏꯒꯤꯗ ꯑꯩꯈꯣꯏꯒꯤ ꯌꯥꯝ ꯅꯨꯡꯉꯥꯏꯔꯤꯁꯤ, ꯁꯦ ꯖꯥꯠ ꯔꯦꯖꯤꯃꯦꯟ ꯑꯣꯏꯒꯦꯔꯥ, ꯒꯨꯔꯈꯥ ꯔꯦꯖꯤꯃꯦꯟ ꯑꯣꯏꯒꯦꯔꯥ, ꯑꯗꯒꯤꯗꯤ ꯃꯍꯥ ꯔꯦꯖꯤꯃꯦꯟ ꯑꯣꯏꯒꯦꯔꯥ, ꯏꯚꯟ ꯑꯁꯥꯝ ꯔꯥꯏꯐꯜ ꯑꯣꯏꯒꯦꯔꯥ, ꯃꯣꯏꯁꯤ ꯗꯦꯂꯤꯕꯔꯦꯠꯂꯤ ꯀꯨꯀꯤꯒꯤ ꯐꯝ ꯑꯆꯧꯕ ꯅꯠꯇꯕꯗ ꯃꯣꯏꯒꯤ ꯄꯔꯁꯅꯦꯜꯁꯦ ꯑꯥꯔꯃꯤ ꯄꯔꯁꯣꯅꯦꯜꯁꯦ, ꯃꯁꯤꯃ ꯑꯣꯈꯥꯛ ꯌꯥꯝꯅ ꯔꯤꯀ꯭ꯔꯨꯠ ꯇꯧꯈꯤꯕꯀꯣ꯫ ꯑꯗ ꯍꯟꯗꯛꯀꯤ ꯂꯥꯛꯏꯕ ꯇ꯭ꯔꯦꯟꯁꯤꯗ ꯃꯣꯏꯒꯤꯗ ꯑꯣꯐꯤꯁꯥꯔ ꯑꯣꯏꯒꯦꯔꯥ, ꯏꯚꯟ ꯄꯨꯂꯤꯁꯀꯤ ꯃꯀꯣꯛ ꯑꯣꯏꯒꯦꯔꯥ, ꯑꯃ ꯑꯣꯏꯒꯦꯔꯥ, ꯑꯗꯒꯤꯗꯤ IBꯗ ꯂꯩꯕ ꯑꯣꯏꯒꯦꯔꯥ, ꯑꯃ ꯂꯩꯒꯦꯔꯥ, ꯂꯣꯏꯅꯃꯛꯁꯤ ꯄꯨꯔꯥ ꯃꯥꯟꯅꯕꯗꯨꯗ, MLA 10ꯁꯨ ꯑꯗꯨꯝ ꯇꯧꯔꯤꯁꯤꯅꯦꯕ꯫ ꯄꯨꯔꯥ ꯃꯥꯟꯅꯔꯒ ꯇꯧꯕꯁꯤꯗ ꯋꯥꯊꯣꯛꯁꯤ ꯍꯧꯖꯤꯛꯀꯤ ꯔꯦꯖꯤꯃꯦꯟꯠꯁꯤꯡꯁꯤꯗ ꯂꯩꯔꯤꯕ ꯄꯔꯁꯣꯅꯦꯜꯁꯤꯡꯁꯤꯗꯒꯤ ꯑꯗꯨꯝ 1/3 ꯃꯨꯛꯇꯤ ꯑꯗꯨꯝ ꯂꯥꯛꯑꯝꯃꯣꯏ ꯍꯥꯏꯅꯤꯡꯉꯥꯏ ꯂꯩꯇꯦ꯫ ꯁꯤꯁꯨ ꯂꯥꯛꯑꯝꯅꯤꯀꯣ꯫ ꯑꯩꯈꯣꯏꯅ ꯑꯦꯅꯤ ꯔꯦꯖꯤꯃꯦꯟꯠꯇ ꯑꯗ ꯑꯃꯗ ꯁꯨꯝ ꯇꯥꯏꯅꯕꯒꯤ ꯄꯣꯠꯁꯤꯁꯨ ꯈꯔ ꯈꯤꯇꯪ ꯌꯦꯡꯕ ꯅꯨꯡꯉꯥꯏꯅꯕꯅꯤ ꯑꯩ ꯊꯝꯖꯔꯤꯁꯦ꯫ ꯑꯅꯤꯁꯨꯕꯗ, ꯃꯤꯖꯣꯔꯥꯝꯗ USAꯒꯤ ꯀꯣꯟꯁꯨꯂꯦꯠ ꯑꯍꯨꯝ ꯂꯥꯛꯇꯣꯔꯤ ꯀꯣ꯫ ꯃꯦꯘꯥꯂꯌꯥꯗ ꯌꯨꯔꯣꯄꯤꯌꯟ ꯌꯨꯅꯤꯌꯟꯒꯤ ꯃꯦꯝꯕꯔ ꯂꯥꯛꯇꯣꯔꯤ, ꯅꯠꯇ꯭ꯔꯥ? ꯃꯅꯤꯄꯨꯔꯗ ꯂꯥꯛꯑꯒ ꯑꯦꯁꯦꯁ ꯇꯧꯒꯗꯧꯕꯗ ꯌꯨꯔꯣꯄꯤꯌꯟ ꯌꯨꯅꯤꯌꯟꯒꯤꯁꯤꯗꯤ ꯄꯔꯃꯤꯁꯟ ꯐꯪꯗꯕ ꯃꯥꯜꯂꯦ꯫ ꯑꯗ ꯁꯤꯗꯁꯨ ꯑꯃꯨꯛ ꯌꯦꯡ ꯌꯥꯔꯤꯁꯤ, ꯃꯣꯏꯅ ꯈꯟꯅꯕꯕꯨꯗꯤ ꯐꯨꯗ ꯁꯦꯀꯨꯔꯤꯇꯤ ꯑꯦꯟ ꯏꯟꯚꯥꯏꯔꯟꯃꯦꯟ ꯍꯥꯏꯀꯣ꯫ ꯑꯗꯣ ꯑꯌꯥꯝꯕ ꯃꯇꯝꯗ ꯏꯟꯇꯔꯅꯦꯁꯅꯦꯜ ꯀꯝꯃꯨꯅꯤꯇꯤꯁꯀꯤ ꯃꯤꯇꯤꯡꯁꯤ ꯇꯥꯏꯇꯜꯅ ꯑꯃ ꯂꯩꯔꯒ ꯅꯩꯅꯕꯅ ꯃꯅꯨꯡꯗ ꯑꯃ ꯑꯗꯨꯝ ꯅꯩꯅꯩꯌꯦꯕ꯫ ꯑꯗ ꯁꯤꯗ ꯑꯃꯦꯔꯤꯀꯥꯅ ꯏꯟꯇꯔꯦꯁ ꯃꯤꯖꯣꯔꯥꯝꯗ ꯌꯥꯝ ꯂꯧꯔꯤꯁꯤ ꯖꯦꯂꯦꯡꯒꯝꯒꯤ ꯄꯣꯔꯠꯀꯤ ꯄꯣꯠ ꯌꯥꯎꯕ꯭ꯔꯥ? ꯌꯦꯡꯕ ꯌꯥꯔꯛꯏꯁꯦꯀꯣ꯫ ꯑꯗ ꯉꯁꯥꯏꯒꯤ ꯅꯃꯇꯥꯒꯤꯗ ꯑꯩꯈꯣꯏꯅ ꯌꯦꯡꯕ ꯌꯥꯔꯤꯁꯤ ꯁꯦ, ꯃꯥꯒꯤ ꯄꯥꯀꯤꯁꯇꯥꯟꯅ ꯁ꯭ꯄꯣꯟꯁꯔ ꯇꯧꯕ ꯃꯣꯏꯒꯤ ꯁ꯭ꯇ꯭ꯔꯦꯇꯦꯖꯤꯛ ꯃꯤꯇꯤꯡꯁꯤꯡꯁꯤꯗ ꯌꯥꯝ ꯇꯣꯏꯅ ꯌꯥꯎꯔꯤꯕꯁꯤ ꯁꯦꯈ ꯎꯕꯥꯏꯠ ꯌꯥꯎꯔꯦ, ꯑꯗꯩ ꯄꯤꯇꯔ ꯐ꯭ꯔꯦꯗꯔꯤꯛ ꯌꯥꯎꯔꯦꯀꯣ, ꯑꯗꯒꯤ ꯚꯖꯟ ꯕꯤꯟꯗꯔ ꯌꯥꯎꯔꯦ, ꯑꯗꯩ ꯁꯨꯅꯤꯇꯥ ꯕꯤꯁ꯭ꯋꯅꯥꯊ ꯌꯥꯎꯔꯦ, ꯑꯗꯨꯒ ꯅꯤꯌꯥꯡ ꯍꯥꯡꯖꯨ ꯍꯥꯏꯁꯤ ꯑꯩꯈꯣꯏꯒꯤꯅꯤ, ꯁꯣꯝꯒꯤꯅꯤꯀꯣ꯫ ꯑꯗꯒꯤ ꯁꯣꯅꯨ ꯒꯥꯡꯇꯦ ꯌꯥꯎꯔꯦ, ꯑꯗꯨꯒ ꯂꯤꯗꯤꯌꯥ ꯇꯣꯝꯕꯤꯟ ꯈꯨꯞꯇꯣꯡꯁꯨ ꯌꯥꯎꯔꯦ꯫ ꯂꯣꯏꯅꯃꯛꯁꯤ ꯃꯊꯛꯇ ꯑꯃꯨꯛ ꯗꯤꯟ ꯒꯥꯡꯇꯦ ꯑꯃꯨꯛ ꯂꯩꯔꯦ꯫ ꯍꯥꯏꯗꯤ ꯁꯤ ꯌꯥꯝ ꯂꯥꯏꯗꯕ ꯄꯣꯠ ꯑꯣꯏꯕꯅꯤꯅ ꯑꯩꯅ ꯈꯟꯖꯕꯗꯗꯤ ꯍꯧꯖꯤꯛꯁꯤꯗ ꯏꯟꯗꯤꯌꯥꯁꯨ ꯃꯥꯒꯤ ꯌꯦꯡꯉꯝꯒꯅꯤ ꯀꯣ꯫ ꯍꯥꯏꯗꯤ ꯍꯧꯖꯤꯛ ꯂꯥꯛꯏꯕ ꯑꯅꯧ ꯑꯅꯧꯕ ꯗꯤꯕꯂꯞꯃꯦꯟꯁꯤꯗꯗꯤ ꯑꯦꯟꯇꯤ ꯏꯟꯗꯤꯌꯟ ꯄꯣꯠ ꯉꯥꯛꯇꯅꯦꯕ ꯍꯧꯖꯤꯛ ꯂꯥꯛꯏꯁꯦ꯫ ꯑꯗꯨꯅꯦ ꯑꯩ ꯉꯁꯥꯏ ꯍꯥꯏꯐꯦꯠ ꯑꯩꯈꯣꯏꯒꯤ ꯍꯤꯟꯗꯨꯒꯤ ꯃꯥꯒꯤ ꯋꯥꯔꯜ ꯍꯤꯟꯗꯨ ꯀꯥꯎꯟꯁꯤꯜꯒꯤꯁꯨ ꯍꯥꯏꯐꯦꯠ ꯄꯟꯖꯔꯤꯗꯣ꯫ ꯑꯗꯨꯅ ꯁꯤ ꯃꯌꯥꯝꯁꯤꯡꯁꯤ ꯂꯩꯕꯅꯤꯅ ꯑꯩꯈꯣꯏꯅ ꯃꯅꯤꯄꯨꯔ ꯀꯣꯟꯇꯦꯛꯁꯤꯗ ꯃꯣꯏꯒꯤ ꯄ꯭ꯔꯣꯡ ꯁ꯭ꯇ꯭ꯔꯦꯇꯦꯖꯤ ꯑꯅꯤꯅꯤꯀꯣ ꯃꯣꯏꯁꯦ꯫ ꯅꯝꯕꯔ 1ꯗꯅ ꯍꯤꯁꯇꯣꯔꯤꯀꯦꯜ ꯑꯣꯏ, ꯍꯤꯁꯇꯣꯔꯤ ꯗꯤꯁꯇꯣꯔꯠ ꯇꯧꯕ꯭ꯔꯥ, ꯏꯟꯐꯣꯔꯃꯦꯁꯟꯁꯤ ꯃꯤꯁꯂꯤꯗ ꯇꯧꯕ꯭ꯔꯥ, ꯑꯗꯩ ꯗꯤꯁꯏꯟꯐꯣꯔꯃꯦꯁꯟ ꯇꯧꯕ꯭ꯔꯥ, ꯑꯦꯅꯤ ꯑꯔꯥꯟꯕ ꯉꯥꯛꯇ, ꯑꯔꯥꯟꯕ ꯉꯥꯛꯇ ꯉꯥꯏꯔꯒ ꯍꯦꯟꯅ ꯍꯦꯟꯅ ꯒ꯭ꯌꯥꯟ ꯇꯥꯍꯟꯗꯕꯗꯣ꯫ ꯑꯗꯣ ꯑꯅꯤꯁꯨꯕ ꯁ꯭ꯇ꯭ꯔꯦꯇꯦꯖꯤꯁꯤꯅ ꯒ꯭ꯔꯥꯎꯟꯗ ꯑꯦꯇꯦꯛ ꯑꯦꯟ ꯗꯤꯐꯦꯟꯁꯁꯤ ꯐꯖꯅ ꯇꯧꯕ, ꯑꯅꯤꯁꯤꯅꯦꯕ ꯃꯣꯏꯅ ꯍꯧꯖꯤꯛ ꯆꯪꯁꯤꯜꯂꯤꯁꯦ꯫ ꯑꯩꯈꯣꯏꯅ ꯑꯍꯥꯟꯕꯗ ꯑꯩꯅ ꯍꯥꯏꯖꯅꯤꯡꯕ ꯋꯥꯐꯝ ꯑꯃꯈꯛꯇꯤ, ꯃꯦ 3ꯗꯒꯤ ꯍꯧꯔꯛꯑꯕ ꯃꯇꯨꯡꯗ ꯏꯔꯥꯡꯁꯦ ꯇꯞꯅ ꯇꯞꯅ ꯏꯁꯀꯥꯂꯦꯠ ꯇꯧꯔꯛꯑꯀꯥꯟꯗ, ꯃꯌꯥꯝꯅ ꯃꯥꯒꯤ ꯃꯥꯒꯤ ꯑꯣꯏꯕ ꯑꯥꯎꯟ ꯃꯥꯒꯤ ꯄꯣꯂꯤꯇꯤꯛꯁ ꯁꯤꯖꯤꯟꯅꯔꯀꯥꯟꯗ ꯄꯣꯠꯁꯤꯗ ꯃꯣꯏꯁꯨ ꯄꯥꯔꯇꯤꯁꯤꯄꯦꯠ ꯇꯧꯔꯤ ꯍꯥꯏꯕꯒꯤ ꯎꯠꯅꯅꯕ ꯌꯥꯝ ꯍꯣꯠꯅꯩ꯫ With one agenda, without understanding the idea of Manipur. ꯃꯅꯤꯄꯨꯔꯒꯤ ꯑꯥꯏꯗꯤꯌꯥ ꯑꯗꯨꯗꯤ ꯌꯥꯎꯗꯕꯤꯗ, ꯑꯩꯈꯣꯏꯒꯤ ꯚꯣꯇꯔ ꯐꯪꯅꯅꯕ ꯅꯠꯇ꯭ꯔꯒ ꯃꯤ ꯃꯌꯥꯝꯒꯤ ꯂꯤꯗꯔꯁꯤꯞ ꯐꯪꯅꯅꯕ ꯅꯠꯇ꯭ꯔꯒ ꯁꯝ ꯑꯣꯔꯒꯅꯥꯏꯖꯦꯁꯟ ꯐꯣꯔꯝ ꯇꯧꯕꯗ ꯅꯨꯡꯉꯥꯏꯅꯅꯕꯒꯤ ꯑꯦꯖꯦꯟꯗꯥ ꯑꯃꯈꯛꯇ ꯆꯠꯄꯁꯦ, ꯃꯁꯤꯒꯤ ꯄꯣꯠꯁꯤ ꯎꯔꯛꯏ꯫ ꯑꯩꯅ ꯃꯁꯤ ꯍꯥꯏꯖꯕꯒꯤ ꯃꯔꯝꯗꯤ, ꯊꯥ 8ꯁꯤꯗ ꯁꯦ ꯒ꯭ꯔꯤꯃꯤꯡ ꯁꯤꯆꯨꯋꯦꯁꯟ ꯑꯃ ꯂꯥꯛꯏ ꯍꯥꯏꯔꯤꯗꯅꯀꯣ ꯍꯧꯖꯤꯛꯁꯦ꯫ ꯑꯗꯩꯗ ꯆꯦꯟꯖꯤꯡ ꯀꯩꯅꯣ ꯑꯃꯈꯛ, ꯄꯣꯂꯤꯇꯤꯁꯤꯌꯥꯟꯁꯤꯡꯅꯁꯨ ꯋꯥ ꯉꯥꯡꯉꯛꯏ, ꯄꯕ꯭ꯂꯤꯛꯅꯁꯨ ꯀꯩꯅꯣꯝꯃ ꯉꯥꯡꯉꯛꯏ꯫ ꯑꯗꯨꯅ ꯑꯩ ꯉꯁꯤꯗꯤ ꯍꯥꯏꯖꯔꯤꯁꯤꯅꯤ꯫ ꯅꯍꯥꯟꯋꯥꯏ ꯑꯩ ꯁꯤ ꯋꯥꯐꯝꯁꯦ ꯍꯥꯏꯔꯝꯗꯦ, ꯍꯧꯖꯤꯛꯇꯤ ꯑꯩꯅ ꯍꯥꯏꯖꯔꯤꯁꯦ꯫ ꯃꯇꯝꯗꯨꯗꯒꯤ ꯍꯧꯅ ꯑꯩꯈꯣꯏꯅ ꯎꯖꯕꯗ, ꯍꯥꯏꯗꯣꯛꯄꯗ ꯑꯩꯈꯣꯏꯒꯤ ꯄꯣꯠꯁꯤꯗ ꯅꯨꯡꯉꯥꯏꯇꯦ ꯍꯥꯏꯗꯅ ꯍꯥꯏꯗꯣꯛꯇꯕꯒꯤ ꯋꯥꯅꯤ꯫ ꯃꯇꯝꯗꯨꯗ ꯃꯥꯒꯤ ꯃꯥꯒꯤ ꯑꯣꯏꯕ ꯑꯥꯎꯟ ꯄꯣꯂꯤꯇꯤꯛꯁ, ꯃꯥꯒꯤ ꯃꯥꯒꯤ ꯑꯦꯖꯦꯟꯗꯥꯁꯤꯗ ꯐꯣꯔꯝ ꯇꯧꯔꯒ ꯃꯥꯒꯤ ꯃꯥꯒꯤ ꯄꯣꯄꯨꯂꯔꯤꯇꯤꯁꯤ ꯒꯦꯟ ꯇꯧꯅꯕ ꯑꯩꯈꯣꯏꯒꯤ ꯄꯣꯠ ꯃꯌꯥꯝ ꯑꯃ ꯎꯈꯤ꯫ ꯃꯗꯨ ꯑꯩꯈꯣꯏꯅ ꯑꯩꯈꯣꯏꯒꯤ ꯁꯤꯚꯤꯜ ꯁꯣꯁꯥꯏꯇꯤ ꯃꯌꯥꯝꯒꯤ ꯂꯤꯗꯔꯁꯤꯡ, ꯑꯗꯒꯤ ꯍꯥꯟꯅ ꯂꯩꯔꯝꯕ ꯏꯟꯇꯦꯂꯦꯛꯆꯨꯋꯦꯜꯁꯤꯡꯒꯤ ꯁꯥꯔꯀꯜꯁꯤꯡꯅ ꯃꯗꯨꯋꯥꯏꯒꯤ ꯄꯣꯠꯇꯨꯗ ꯑꯩꯈꯣꯏꯅ ꯃꯗꯨꯋꯥꯏꯗ ꯃꯤꯒꯤ ꯑꯁꯥꯎꯕ, ꯃꯤꯒꯤ ꯁꯦꯟꯇꯤꯃꯦꯟꯗꯣ ꯑꯩꯈꯣꯏꯅ ꯑꯗꯨꯋꯥꯏꯗ ꯀꯟꯇ꯭ꯔꯣꯜ ꯇꯧꯅꯕ ꯍꯣꯠꯅꯔꯨꯔꯒꯗꯤ ꯃꯗꯨꯅ ꯗꯤꯖꯥꯁꯇꯔ ꯊꯣꯛꯄ ꯌꯥꯏ꯫ ꯀꯨꯀꯤ ꯃꯤꯂꯤꯇꯦꯟꯠꯁꯤꯡꯅ ꯆꯍꯤ ꯀꯌꯥꯗꯒꯤ ꯃꯪꯉꯛꯏꯕ ꯃꯪꯁꯦ ꯃꯥꯏ ꯄꯥꯛꯈꯤꯗꯅ ꯃꯅꯤꯄꯨꯔꯁꯦ ꯃꯨꯠꯈꯤꯕ ꯌꯥꯏ ꯍꯥꯏꯅ ꯑꯩꯈꯣꯏꯅ ꯇꯨꯃꯤꯟꯅ ꯂꯩꯊꯣꯛꯅꯕꯅ ꯑꯌꯥꯝꯕ ꯉꯥꯛꯀꯅꯤ꯫ ꯔꯤꯌꯦꯂꯤꯇꯤꯗꯤ ꯑꯗꯨꯅꯤ꯫ ꯑꯗꯨꯅ ꯍꯧꯖꯤꯛ ꯑꯩ ꯑꯃ ꯍꯧꯖꯤꯛꯇ MLA ꯑꯃꯅ ꯐꯥꯎꯇ, MLA Rameshwor ꯐꯥꯎꯅꯗ ꯍꯥꯏꯔꯛꯑꯦꯅ ꯍꯥꯏꯕꯤꯔꯤꯗꯣ, instead of saying that, why don't he resign himself ꯁꯤꯅꯦꯕ ꯑꯩ ꯍꯥꯏꯁꯦ꯫ ꯔꯤꯖꯥꯏꯟ ꯇꯧꯗꯅ ꯃꯥꯅ ꯑꯗꯨꯒꯤ ꯋꯥꯐꯝ ꯍꯥꯏꯔꯛꯏꯗꯣ is not a political gimmick. ꯃꯁꯤ ꯄꯣꯂꯤꯇꯤꯁꯤꯌꯟ ꯑꯃꯒꯤ ꯑꯣꯏꯕ ꯃꯥꯒꯤ ꯄꯣꯂꯤꯇꯤꯀꯤꯡ ꯄꯣꯠ ꯑꯃꯈꯛ ꯉꯥꯡꯉꯛꯄꯅꯦꯅ ꯂꯧꯋꯦꯕ, because he never tender his resignation. ꯃꯥꯅ ꯃꯌꯥꯝꯒꯤ ꯈꯟ ꯇꯥꯔꯗꯤ ꯇꯧꯐꯝ ꯊꯣꯛꯇ꯭ꯔꯗꯣ? ꯑꯗꯨꯗꯒꯤ ꯑꯃꯨꯛꯅ ꯍꯧꯖꯤꯛꯀꯤ ꯂꯥꯛꯏꯕ ꯖꯅꯋꯥꯔꯤ 1ꯗꯒꯤ ꯑꯃꯨꯛ ꯌꯦꯡꯁꯤ꯫ ꯗꯤꯁꯦꯝꯕꯔꯁꯦ ꯁꯝꯋꯥꯠ ꯀꯨꯜ ꯗꯥꯎꯟ ꯇꯧꯈꯤ꯫ ꯀꯔꯤꯒꯤꯅꯣ ꯍꯥꯏꯕꯗꯨ ꯃꯁꯤꯗꯤ ꯑꯩꯈꯣꯏꯒꯤ ꯂꯩꯉꯥꯛ ꯄꯥꯏꯔꯤꯕꯁꯤꯡꯅ ꯈ꯭ꯋꯥꯏꯗꯒꯤ ꯍꯦꯟꯅ ꯈꯪꯒꯅꯤ꯫ ꯑꯥꯔꯃꯤꯗ ꯂꯩꯔꯤꯕ, ꯑꯗꯒꯤ ꯆꯤꯐ ꯃꯤꯅꯤꯁꯇꯔ, ꯃꯔꯝꯗꯤ ꯑꯩꯈꯣꯏꯒꯤ ꯀꯨꯜꯗꯤꯞ ꯁꯤꯡꯁꯤꯅ ꯑꯦꯗꯚꯥꯏꯖꯔꯅꯦ ꯍꯥꯏꯅ ꯍꯥꯏꯔꯒꯁꯨ ꯌꯨꯅꯤꯐꯥꯏꯠ ꯀꯃꯥꯟꯒꯤ ꯆꯤꯌꯔꯄꯔꯁꯟꯅꯦ ꯍꯥꯏꯁꯦ ꯆꯦꯗ ꯊꯣꯛꯑꯒ ꯂꯩꯔꯕꯅꯦ꯫ ꯏꯐ ꯏꯟ ꯀꯦꯁ ꯆꯤꯐ ꯃꯤꯅꯤꯁꯇꯔꯅ ꯆꯤꯌꯔ ꯇꯧꯔꯒꯗꯤ ꯃꯥꯅ ꯆꯤꯌꯔ ꯇꯧꯒꯅꯤ ꯍꯥꯏꯕ ꯋꯥꯅꯤ꯫ ꯑꯗꯨꯅ ꯈꯨꯗꯤꯡꯃꯛꯁꯦ ꯆꯤꯐ ꯃꯤꯅꯤꯁꯇꯔꯁꯦ ꯂꯣꯏ ꯈꯪꯉꯦꯕ꯫ ꯈꯪꯉꯒ ꯃꯥꯅ ꯑꯦꯛ ꯇꯧꯔꯛꯇ꯭ꯔꯕꯅꯤꯅ, ꯑꯗꯨ ꯑꯣꯏꯔꯒꯗꯤ ꯃꯁꯤꯗꯩꯁꯤꯗ ꯃꯌꯥꯝ ꯑꯃ ꯃꯥꯒꯤ ꯃꯊꯛꯇ ꯍꯧꯒꯦꯕ꯫ ꯃꯤꯌꯥꯝꯁꯨ ꯃꯥꯒꯤꯗꯨꯗ ꯄꯦꯟꯗꯕ ꯌꯥꯝ ꯂꯥꯎꯈꯤ꯫ ꯃꯥꯒꯤ ꯄꯦꯟꯗꯕꯗꯨꯒ ꯆꯞꯅ ꯏꯀ꯭ꯋꯦꯂꯤ ꯑꯅꯗꯔ ꯄꯣꯠꯁꯨ ꯊꯣꯛꯂꯛꯑꯀꯥꯟꯗ ꯃꯗꯨ ꯃꯥ ꯂꯩꯇ꯭ꯔꯒꯗꯤ ꯑꯩꯈꯣꯏꯁꯤ ꯌꯥꯝ ꯋꯥꯒꯅꯤ ꯍꯥꯏꯕꯒꯤ ꯏꯝꯄ꯭ꯔꯦꯁꯟ ꯑꯃꯈꯛꯀ ꯂꯩꯈꯤꯕ꯫ ꯆꯨꯝꯃꯦꯕ꯫ ꯒꯣꯔꯃꯦꯟꯁꯦ ꯂꯩꯇ꯭ꯔꯒꯗꯤ ꯑꯩꯈꯣꯏ ꯋꯥꯅꯤ꯫ ꯏꯐ ꯁꯄꯣꯁ ꯀꯩꯅꯣ ꯂꯥꯛꯇꯥꯔꯒꯗꯤ, ꯉꯁꯥꯏꯒꯤ ꯑꯩꯈꯣꯏ ꯂꯩꯕꯥꯛ ꯀꯟꯅꯅꯕꯒꯤꯗꯃꯛꯇ ꯌꯥꯝ ꯀꯨꯞꯅ ꯈꯪꯕ ꯅꯠꯇ꯭ꯔꯒ ꯈꯔ ꯈꯪꯕ ꯅꯠꯇ꯭ꯔꯒ ꯏꯃꯣꯁꯟꯗ ꯂꯩꯕꯥꯛꯁꯤ ꯀꯥꯏꯕ ꯌꯥꯔꯣꯏ ꯍꯥꯏꯅ ꯅꯨꯡꯁꯤꯕ ꯀꯥꯡꯕꯨꯗꯨꯅ ꯍꯣꯠꯅꯖꯔꯤꯕ ꯄꯣꯠꯇꯣ ꯂꯣꯏꯅ ꯁꯥꯕꯣꯇꯦꯖ ꯇꯧꯈꯤꯕ ꯇꯥꯔꯦ꯫ ꯑꯗꯨꯅ ꯃꯥ ꯊꯝꯕ ꯃꯊꯧ ꯇꯥꯏ꯫ ꯑꯩꯈꯣꯏꯁꯨ ꯌꯥꯏꯌꯦꯕ꯫ ꯊꯝꯒꯗꯕꯅꯦꯕ꯫ ꯑꯗꯨꯏꯗꯨ ꯀꯃꯥꯏꯅ ꯇꯧꯔꯛꯀꯦꯗ, ꯑꯍꯥꯟꯕꯗ ꯂꯩꯔꯝꯕꯅ ꯃꯌꯥꯝꯁꯤꯅ ꯀꯨꯀꯤ ꯀꯩꯅꯣ ꯇꯧꯔꯛꯄꯗ ꯃꯌꯥꯝꯁꯦ ꯒ꯭ꯔꯨꯞ ꯒ꯭ꯔꯨꯞ ꯆꯠꯂꯒ ꯇꯧꯔꯝꯃꯦꯕ꯫ ꯇꯧꯔꯝꯃꯒ ꯑꯗꯨꯋꯥꯏ ꯑꯦꯔꯤꯌꯥꯗꯨꯗ ꯌꯥꯝ ꯉꯛꯄꯅꯤꯀꯣ, ꯃꯥꯒꯤ MLA ꯐꯥꯎꯕ ꯅꯣꯡꯃꯩ ꯄꯥꯏꯔ ꯆꯠꯂꯤ꯫ ꯃꯇꯝꯗꯨꯗ MLAꯁꯤꯡꯁꯦ ꯂꯥꯟꯐꯝꯗ ꯆꯪꯉꯦ꯫ ꯑꯗꯨꯕꯨ ꯄꯣꯂꯤꯇꯤꯛꯁ ꯅꯠꯇ꯭ꯔꯗꯤ ꯀꯩꯅꯣ? ꯈ꯭ꯋꯥꯏꯗꯒꯤ ꯐꯕ ꯃꯅꯤꯄꯨꯔ ꯏꯔꯥꯡꯁꯤ ꯐꯍꯟꯁꯦ ꯍꯥꯏꯔꯒꯗꯤ ꯃꯥꯒꯤ ꯖꯤꯑꯣ ꯄꯣꯂꯤꯇꯤꯛꯁꯀꯤ, ꯑꯗꯒꯤꯗꯤ ꯀꯩꯅꯣꯒꯤ ꯁꯥꯎꯠ ꯑꯦꯁꯤꯌꯟ ꯀꯟꯇ꯭ꯔꯤꯁꯤꯡꯒꯤ ꯄꯨꯂꯞ ꯌꯦꯡꯕ ꯃꯤꯠꯌꯦꯡ, ꯑꯗꯩ ꯀꯂꯥꯗꯥꯟ ꯄ꯭ꯔꯣꯖꯦꯛ ꯀꯥꯏꯅ ꯁꯨꯝ ꯑꯗꯨꯁꯨ ꯌꯦꯡꯒꯗꯕꯅꯤ꯫ ꯌꯦꯡꯅ ꯌꯦꯡꯅ ꯑꯩꯈꯣꯏꯅ ꯏꯃꯤꯗꯤꯌꯦꯠ ꯑꯩꯈꯣꯏꯅ ꯇꯧꯕ ꯌꯥꯕꯁꯤ ꯀꯩꯅꯣ ꯍꯥꯏꯀꯥꯟꯗ, ꯑꯥꯔꯇꯤꯀꯜ 352 ꯅꯠꯇꯅ ꯎꯄꯥꯏ ꯁꯨꯡꯂꯩ ꯂꯩꯇ꯭ꯔꯦ ꯑꯩꯈꯣꯏ ꯍꯧꯖꯤꯛ꯫ 352꯫ 352 ꯍꯥꯏꯕꯅꯤꯀꯣ꯫ 356 ꯅꯠꯇꯦ, 358 ꯅꯠꯇꯦ꯫ ꯑꯩꯈꯣꯏ ꯁꯤꯗꯤ ꯅꯦꯁꯅꯦꯜ ꯏꯃꯥꯔꯖꯦꯟꯁꯤ ꯂꯥꯎꯊꯣꯛꯄ ꯌꯥꯔꯕꯅꯦ ꯍꯧꯖꯤꯛ꯫ ꯃꯣꯔꯦꯒꯤꯁꯦ ꯑꯩꯈꯣꯏꯅ ꯌꯦꯡꯕꯗ ꯁꯤꯗꯤ ꯐꯨꯜ ꯁ꯭ꯀꯦꯜ ꯋꯥꯔꯅꯦꯕ꯫ ꯃꯣꯏꯅ ꯁꯤꯖꯤꯟꯅꯩꯁꯤ ꯂꯦꯟ ꯃꯥꯏꯟ ꯁꯤꯖꯤꯟꯅꯔꯦ, ꯁ꯭ꯅꯥꯏꯄꯔ ꯔꯥꯏꯐꯜ ꯐꯖꯅ ꯁꯤꯖꯤꯟꯅꯔꯦ, ꯑꯗꯒꯤ ꯏꯟꯁꯦꯟꯗꯤꯌꯔꯤ ꯋꯤꯄꯟꯁ ꯍꯥꯏꯅ ꯁꯤ ꯌꯥꯗꯕ ꯋꯤꯄꯟꯁꯅꯤꯀꯣ ꯏꯟꯇꯔꯅꯦꯁꯅꯦꯜ ꯂꯣꯗ꯫ ꯂꯥꯟꯗ ꯁꯤꯖꯤꯟꯅꯕ ꯋꯦꯄꯟꯁꯤꯡ ꯃꯁꯤ ꯌꯥꯎꯔꯦ꯫ ꯑꯗꯒꯤꯗꯤ ꯑꯦꯟꯇꯤ ꯑꯦꯌꯥꯔꯀ꯭ꯔꯥꯐ ꯑꯦꯁꯣꯜꯠꯀꯤ ꯇꯥꯏꯞꯇ ꯇꯧꯕ ꯑꯃꯁꯨ ꯌꯥꯎꯔꯦ ꯑꯩꯈꯣꯏꯅ ꯎꯕꯗ꯫ ꯑꯗꯩ ꯔꯣꯀꯦꯠ ꯄ꯭ꯔꯣꯄꯦꯜ ꯒ꯭ꯔꯦꯅꯦꯗ ꯌꯥꯎꯔꯦ꯫ ꯑꯗꯒꯤꯗꯤ ꯔꯤꯄꯣꯔꯠ ꯈꯔꯗ ꯑꯩꯈꯣꯏꯅ ꯌꯦꯡꯕꯗ ꯀ꯭ꯂꯁꯇꯔ ꯃꯨꯅꯤꯁꯟꯁꯨ ꯌꯥꯎꯏ ꯍꯥꯏ ꯃꯣꯏꯁꯤꯗꯀꯣ꯫ ꯑꯗꯒꯤ ꯗ꯭ꯔꯣꯟꯒꯤ, ꯑꯗꯩ ꯕꯣꯝ ꯃꯌꯥꯝ ꯁꯤꯖꯤꯟꯅꯕꯒꯤ, ꯈꯨꯗꯝ ꯑꯣꯏꯅ ꯍꯥꯏꯔꯕꯗ, ꯏꯁꯝ ꯁꯝꯅ ꯍꯥꯏꯔꯕꯗ ꯑꯩꯈꯣꯏ ꯃꯣꯗꯔꯟ ꯋꯥꯔꯐꯤꯌꯔꯒꯤ ꯀꯟꯚꯦꯟꯁꯅꯦꯜ ꯋꯤꯄꯟ ꯃꯌꯥꯝꯁꯦ ꯂꯣꯏꯅ ꯑꯌꯥꯝꯕ ꯁꯤꯖꯤꯟꯅꯔꯦꯕ꯫ ꯁꯤꯒꯤ ꯃꯌꯥꯝꯁꯤ ꯏꯆꯝ ꯆꯝꯅ ꯗꯥꯀꯨ ꯗꯔꯥꯡ ꯃꯤ ꯃꯉꯥ ꯇꯔꯨꯛꯅ ꯉꯝꯃꯣꯏꯕ ꯁꯤꯗꯤ꯫ ꯁꯤꯗꯤ ꯐꯣꯔꯦꯟꯒꯤ ꯄꯣꯠ ꯌꯥꯎꯔꯤꯅꯤ, ꯑꯗꯒꯤꯗꯤ ꯑꯗꯨ ꯃꯣꯏꯗꯤ ꯍꯧꯖꯤꯛ ꯐꯥꯎꯕ ꯅꯦꯁꯅꯦꯜ ꯃꯤꯗꯤꯌꯥꯗ ꯁꯤꯡꯒꯜ ꯕꯦꯔꯦꯜ ꯄꯥꯏꯔꯒ ꯀꯥꯞꯅꯕꯅꯦꯅ ꯁꯟꯗꯣꯛꯏ꯫ ꯃꯣꯏꯒꯤꯗꯤ ꯑꯩꯈꯣꯏ ꯃꯃꯥꯡꯗꯩꯁꯨ ꯍꯥꯏꯖꯕꯗꯨꯅꯤ꯫ ꯂꯥꯟ ꯍꯥꯏꯁꯦ ꯄ꯭ꯔꯣꯄꯥꯒꯟꯗꯥ ꯑꯃ ꯆꯪꯉꯤꯅꯤ꯫ ꯊꯑꯣꯏꯒꯤ ꯄ꯭ꯔꯣꯄꯥꯒꯟꯗꯥ ꯗꯤꯄꯥꯔꯠꯃꯦꯟ ꯂꯩꯅꯤ ꯂꯥꯟꯒꯤ ꯃꯇꯝꯁꯤꯗ꯫ ꯑꯩꯈꯣꯏꯒꯤꯅ ꯄ꯭ꯔꯤꯄꯦꯌꯔ ꯀꯩꯝ ꯇꯧꯗꯕ, ꯍꯧꯖꯤꯛꯁꯨ ꯇꯧꯗꯦꯗꯅꯀꯣ꯫ ꯍꯧꯖꯤꯛꯁꯨ ꯑꯩꯈꯣꯏꯗꯤ ꯑꯁꯦꯡꯕꯗꯨ ꯏꯕꯩ ꯋꯥꯅꯦꯕ꯫ ꯍꯥꯎꯇꯥꯛꯇ ꯁꯤꯕꯗꯨ ꯃꯣꯏꯅ ꯍꯥꯟꯅ ꯊꯣꯛꯈ꯭ꯔꯦ ꯑꯩꯈꯣꯏꯅ ꯌꯦꯡꯕꯗ꯫ ꯑꯩꯈꯣꯏꯅ ꯌꯦꯡꯕꯗ ꯃꯣꯏ ꯈꯕꯔ ꯊꯣꯛꯂꯛꯑꯦꯕ꯫ ꯁꯨꯃꯥꯏꯅ ꯆꯪꯁꯤꯜꯂꯛꯄꯗꯒꯤ ꯂꯥꯜꯍꯧꯕꯅꯤ, ꯑꯩꯈꯣꯏꯅ ꯀꯥꯞꯄꯅꯤ ꯀꯥꯏꯅ ꯍꯥꯏꯔꯒ ꯀꯣꯟꯅ ꯑꯩꯈꯣꯏꯒꯤ ꯄꯥꯎ ꯅꯣꯡꯉꯥꯜꯂꯒ ꯂꯥꯛꯄꯒꯤ ꯋꯥꯔꯤꯅꯦꯕ꯫ ꯑꯦꯗꯚꯥꯟꯁꯁꯤ ꯃꯤꯅ ꯃꯃꯥꯡ ꯊꯥ ꯊꯥ ꯑꯩꯈꯣꯏꯅ ꯃꯅꯤꯡ ꯆꯦꯟꯕꯅꯤ꯫ ꯑꯗꯣ ꯎꯄꯥꯏ ꯂꯩꯇꯦ꯫ ꯑꯗ ꯑꯩꯅ ꯊꯝꯖꯔꯤꯅ ꯀꯩꯅꯣ ꯍꯥꯏꯀꯥꯟꯗ, ꯁꯤꯒꯤ ꯀ꯭ꯂꯥꯏꯃꯦꯛꯁꯁꯦ ꯑꯩꯈꯣꯏ ꯀꯥꯏ ꯌꯧꯔꯒꯦ ꯍꯥꯏ ꯀꯥꯟꯗ, ꯏꯁꯝ ꯁꯝꯅ ꯖꯤꯅꯣꯁꯥꯏꯠꯀꯤ ꯀꯔꯤꯒꯤ ꯑꯗꯨꯝꯕꯗꯤ ꯂꯩꯔꯅꯤꯀꯣ, ꯑꯗꯨꯝ ꯆꯦꯟꯕ ꯁꯨꯡꯌꯥ ꯌꯥꯔꯣꯏ꯫ ꯁꯤ ꯑꯩꯈꯣꯏ ꯏꯕ ꯇꯥꯕꯅꯤ, ꯍꯣꯠꯅꯕ ꯇꯥꯕꯅꯤ ꯃꯌꯥꯝꯅ꯫ ꯃꯤꯆꯝ ꯍꯥꯠꯄ, ꯋꯥꯔ ꯇꯧꯕꯗ ꯀꯣꯝꯕꯦꯠ ꯇꯨ ꯀꯣꯝꯕꯦꯠ, ꯀꯣꯝꯕꯦꯇꯦꯟ ꯃꯁꯦꯟ ꯁꯤꯟꯅꯕꯗꯨꯗꯤ ꯑꯩꯈꯣꯏ ꯊꯣꯏꯗꯣꯛꯅ ꯍꯥꯏꯔꯨ ꯌꯥꯗꯦ꯫ ꯑꯗꯨ ꯇꯥꯔꯒꯁꯨ ꯀꯣꯝꯕꯦꯇꯦꯟꯗꯨꯁꯨ ꯃꯤꯒꯤ ꯆꯥꯛꯆꯥ ꯂꯩꯉꯩ ꯅꯣꯡꯃꯩ ꯀꯥꯞꯄꯗꯤ ꯌꯥꯗꯦꯕꯀꯣ꯫ ꯃꯤꯒꯤ ꯇꯥꯏꯃꯤꯡ ꯑꯃ ꯄꯤꯗꯧꯅꯦꯕ ꯄ꯭ꯔꯤꯄꯦꯔꯦꯁꯟꯒꯤ꯫ ꯋꯥꯔ ꯍꯥꯏꯁꯦ ꯑꯗꯨꯅꯤꯗꯅꯀꯣ꯫ ꯃꯤ ꯇꯨꯝ ꯂꯩꯉꯩꯗ ꯅꯣꯡꯃꯩ ꯀꯥꯞꯄꯗꯤ ꯌꯥꯗꯦ꯫ ꯁꯤꯐꯥꯏꯅꯤ ꯍꯥꯏꯔꯒꯁꯨ ꯃꯤ ꯇꯨꯝ ꯂꯩꯉꯩꯗꯨꯗ ꯅꯣꯡꯃꯩ ꯀꯥꯞꯁꯟꯕꯗꯤ ꯌꯥꯗꯦꯕ꯫ ꯑꯗꯒꯤꯗꯤ ꯀꯩꯅꯣꯗ ꯃꯥꯅ ꯏꯔꯨꯖꯔꯤꯉꯩ ꯅꯣꯡꯃꯩ ꯀꯥꯞꯄꯗꯤ ꯌꯥꯄꯣꯠꯇꯦ꯫ ꯑꯗꯨꯅ ꯑꯗꯨꯒꯤ ꯄꯣꯠꯇ ꯌꯦꯡꯉꯒꯗꯤ ꯃꯣꯏꯅ ꯇꯧꯔꯤꯕ ꯑꯗꯨꯃꯛꯁꯨ ꯄꯨꯂꯤꯁ ꯍꯥꯠꯄꯒꯤ ꯄꯣꯠꯇꯨ ꯌꯥꯗꯕꯅꯦꯕ ꯑꯁꯦꯡꯕꯗꯤ꯫ ꯑꯗꯨꯒ ꯃꯤꯆꯝ ꯍꯥꯠꯄꯁꯤꯃꯗꯤ ꯁꯨꯡꯌꯥ ꯌꯥꯗ꯭ꯔꯦ꯫ ꯑꯩꯈꯣꯏꯅ ꯁꯨꯝ ꯌꯦꯡꯕꯗ ꯃꯣꯏꯅ ꯍꯥꯠꯂꯤꯕ ꯃꯣꯏꯒꯤ ꯍꯧꯖꯤꯛꯀꯤ ꯀꯨꯀꯤ ꯂꯥꯜꯍꯧꯕꯕꯨ ꯍꯥꯏꯔꯣ, ꯃꯤꯂꯤꯇꯦꯟꯕꯨ ꯍꯥꯏꯔꯣ, ꯑꯥꯔꯝ ꯒ꯭ꯔꯨꯞ ꯍꯥꯏꯒꯦꯔꯥ, ꯇꯦꯔꯣꯔꯤꯁ ꯍꯥꯏꯒꯦꯔꯥ, ꯍꯥꯏꯅꯤꯡꯕ ꯍꯥꯏꯔꯣ, ꯇꯧꯕꯇꯕꯨ ꯃꯣꯏꯁꯦ ꯄ꯭ꯔꯤꯊꯤꯕꯤꯗ ꯈ꯭ꯋꯥꯏꯗꯒꯤ ꯁꯥꯊꯤꯕ ꯇꯦꯔꯣꯔꯤꯁ ꯃꯣꯏꯁꯤ ꯑꯣꯏꯔꯕꯅꯦ ꯍꯧꯖꯤꯛ꯫ ꯃꯁꯤ ꯃꯇꯝ ꯆꯪꯕ ꯌꯥꯏ ꯑꯩꯈꯣꯏꯅ ꯁꯦꯡꯗꯣꯛꯄꯗ꯫ ꯃꯣꯏꯅ ꯍꯥꯠꯂꯤꯕ ꯈꯨꯍꯥꯠꯁꯦ ꯄ꯭ꯔꯤꯊꯤꯕꯤ ꯈ꯭ꯋꯥꯏꯗꯒꯤ ꯁꯥꯊꯤꯕ, ꯍꯤꯠꯂꯔꯗꯒꯤ ꯁꯥꯊꯤꯔꯝꯅꯤꯀꯣ꯫ ꯍꯤꯠꯂꯔꯗꯒꯤ ꯅꯥꯖꯤ ꯅꯨꯡꯖꯤꯗꯒꯤ ꯂꯣꯏ ꯁꯥꯊꯤꯔꯝꯅꯤ꯫ ꯃꯣꯏꯃꯨꯛ ꯁꯥꯊꯤꯕꯁꯦ ꯄ꯭ꯔꯤꯊꯤꯕꯤꯗ ꯂꯩꯇ꯭ꯔꯦ ꯍꯧꯖꯤꯛ꯫ ꯃꯁꯤ ꯃꯣꯏꯅ ꯇꯧꯔꯤꯕ ꯃꯤꯍꯥꯠꯇꯨꯅꯅꯤꯀꯣ꯫ ꯃꯤꯁꯤ ꯃꯣꯏꯒꯤ ꯑꯦꯅꯤ ꯃꯤꯆꯝꯁꯤꯡꯁꯦ ꯃꯣꯏꯒꯤ ꯐꯥꯏ, ꯃꯣꯏꯅ ꯐꯥꯔ ꯃꯈꯨꯠ ꯄꯨꯜꯂꯤ꯫ ꯑꯗꯒꯤꯗꯤ ꯅꯍꯥ ꯑꯃ, ꯅꯨꯄꯥ ꯃꯆꯥ ꯑꯃ ꯁꯤꯕꯗꯨꯗꯤ ꯅ꯭ꯌꯨꯁꯄꯦꯄꯔ ꯑꯥꯏꯇꯦꯝꯗ ꯑꯩꯈꯣꯏꯅ ꯄꯥꯕꯗ ꯃꯥꯒꯤ ꯃꯔꯩꯁꯤ ꯌꯥꯎꯔꯝꯗꯦ ꯍꯥꯏ ꯀꯣ꯫ ꯍꯥꯎ ꯐꯥꯔ ꯀꯌꯥꯝ ꯆꯨꯝꯅ ꯑꯩꯈꯣꯏ ꯌꯦꯡꯕ ꯑꯃ ꯆꯪꯉꯤ, ꯃꯗꯨ ꯄꯣꯁꯃꯣꯔꯇꯦꯝꯗ ꯑꯗꯨꯝ ꯌꯥꯎꯔꯝꯃꯅꯤ꯫ ꯑꯗꯣ ꯃꯔꯩ ꯌꯥꯎꯔꯝꯗꯦ ꯍꯥꯏ, ꯃꯃꯤꯠ ꯀꯣꯊꯣꯛꯄꯒꯤ ꯄꯥꯎ ꯌꯥꯎꯏ꯫ ꯑꯗꯨꯅ ꯃꯦꯛꯁꯤꯃꯝ ꯇꯣꯔꯆꯔ ꯇꯧꯔꯒ ꯍꯥꯠꯄꯅꯦꯕ ꯁꯤ꯫ ꯁꯤ ꯌꯥꯗꯕꯅꯦꯕ꯫ ꯇꯣꯔꯆꯔ ꯍꯥꯏꯁꯤ ꯏꯟꯇꯔꯅꯦꯁꯅꯦꯜ ꯀ꯭ꯔꯥꯏꯝꯅꯤ꯫ ꯑꯗꯣ ꯌꯥꯝ ꯂꯨꯔꯤꯗꯤ ꯑꯩꯈꯣꯏ ꯏꯟꯇꯔꯅꯦꯁꯅꯦꯜ ꯀꯦꯝꯄꯦꯟ ꯑꯃ ꯆꯪꯉꯤ꯫ ꯉꯁꯥꯏ ꯍꯥꯏꯕ ꯑꯗꯨꯃꯥꯏꯅ ꯃꯗꯨꯒꯤ ꯀꯟꯇꯤꯅ꯭ꯌꯨꯌꯦꯁꯟꯗ ꯉꯝꯕ ꯉꯝꯗꯕꯗꯤ it's another thing. International campaign ꯑꯃ, ꯏꯟꯇꯔꯅꯦꯁꯅꯦꯜ ꯑꯣꯄꯤꯅꯤꯌꯟ ꯑꯃ ꯁꯥꯒꯠꯄ ꯑꯃ ꯆꯪꯉꯤ꯫ ꯃꯣꯏꯅ ꯇꯧꯔꯤꯁꯤ ꯋꯥꯔ ꯀ꯭ꯔꯥꯏꯝꯅꯤ, ꯃꯣꯏꯅ ꯇꯧꯔꯤꯁꯤ ꯖꯤꯅꯣꯁꯥꯏꯠꯅꯤ, ꯑꯗꯨꯒ ꯃꯣꯏꯅ ꯇꯧꯔꯤꯁꯤ not only genocide, ꯇꯣꯔꯆꯔꯅꯤ ꯍꯥꯏꯁꯦ꯫ ꯇꯣꯔꯆꯔꯒ ꯑꯗꯒꯤꯗꯤ ꯖꯤꯅꯣꯁꯥꯏꯠꯀ ꯋꯥꯔ ꯀ꯭ꯔꯥꯏꯝꯒ ꯀ꯭ꯔꯥꯏꯝꯁ ꯑꯦꯒꯦꯟꯁ ꯍ꯭ꯌꯨꯃꯦꯅꯤꯇꯤꯒ ꯁꯤꯒꯤ ꯐꯕ ꯑꯃꯅ ꯁꯤꯗꯤ ꯌꯨꯅꯤꯚꯔꯁꯦꯜ ꯖꯨꯔꯤꯗꯤꯛꯁꯟꯅꯦꯕ꯫ ꯏꯟꯗꯤꯌꯥꯅ ꯅꯠꯇꯦ, ꯗꯥꯎ ꯌꯥꯗꯅ ꯀꯨꯀꯤꯒꯤ ꯑꯐꯥꯎꯕ ꯃꯣꯏꯒꯤ ꯃꯤꯂꯤꯇꯦꯟ ꯃꯀꯣꯛꯁꯤ ꯑꯃꯦꯔꯤꯀꯥꯗ ꯀꯣꯏ ꯆꯠꯂꯁꯨ ꯑꯃꯦꯔꯤꯀꯥꯗ ꯐꯥꯔꯒ ꯇ꯭ꯔꯥꯌꯦꯜ ꯇꯧ ꯌꯥꯗꯣꯏꯅꯦꯕ꯫ ꯀꯩꯒꯤꯅꯣ ꯁꯤ universal jurisdiction. Wherever criminal is found, the country has a jurisdiction to try. ꯁꯤ ꯌꯨꯅꯤꯚꯔꯁꯦꯜ ꯖꯨꯔꯤꯗꯤꯛꯁꯟ ꯀꯧꯋꯦꯕ꯫ ꯋꯥꯔ ꯀ꯭ꯔꯥꯏꯝ ꯇꯧꯕꯒꯨꯝꯕ, ꯀ꯭ꯔꯥꯏꯝꯁ ꯑꯦꯒꯦꯟꯁ ꯍ꯭ꯌꯨꯃꯦꯅꯤꯇꯤ ꯇꯧꯕꯒꯨꯝꯕ, ꯑꯗꯒꯤ ꯖꯤꯅꯣꯁꯥꯏꯠ, ꯑꯗꯒꯤ ꯍꯧꯖꯤꯛꯇꯤ ꯀꯩꯅꯣ ꯇꯣꯔꯆꯔꯁꯨ ꯀ꯭ꯔꯨꯌꯦꯜꯇꯤ, ꯇꯣꯔꯆꯔꯁꯦ, ꯁꯤ ꯏꯟꯇꯔꯅꯦꯁꯅꯦꯜ ꯀ꯭ꯔꯥꯏꯝꯅꯦ꯫ ꯁꯤꯒꯤ ꯄ꯭ꯔꯤꯁꯤꯗꯦꯟ ꯃꯌꯥꯝ ꯂꯩ, ꯑꯩꯈꯣꯏ ꯄꯟꯅꯤꯡꯗꯦ꯫ ꯑꯩꯅ ꯍꯥꯏꯖꯩꯗꯤ ꯁꯤꯝꯄꯜ ꯁꯕꯃꯤꯁꯟꯗ ꯃꯣꯏꯅ ꯇꯧꯔꯤꯁꯤ ꯋꯥꯔ ꯀ꯭ꯔꯥꯏꯝꯅꯤ, ꯃꯣꯏꯅ ꯇꯧꯔꯤꯁꯤ ꯖꯤꯅꯣꯁꯥꯏꯠꯅꯤ ꯀꯥꯏꯅ, ꯋꯥꯔ ꯀ꯭ꯔꯥꯏꯝꯁ ꯑꯦꯒꯦꯟꯁ ꯍ꯭ꯌꯨꯃꯦꯅꯤꯇꯤꯅꯤ, ꯑꯗꯩ ꯀ꯭ꯔꯨꯌꯦꯜꯇꯤꯅꯤ, ꯇꯣꯔꯆꯔꯅꯤ ꯀꯥꯏꯁꯦ ꯑꯩꯈꯣꯏ ꯏꯟꯇꯔꯅꯦꯁꯅꯦꯜ ꯀꯦꯝꯄꯦꯟ ꯑꯃ ꯆꯪꯉꯤ, ꯄꯕ꯭ꯂꯤꯛ ꯑꯣꯄꯤꯅꯤꯌꯟ ꯑꯃ꯫ ꯄꯕ꯭ꯂꯤꯛ ꯑꯣꯄꯤꯅꯤꯌꯟꯁꯤ ꯂꯩꯔꯀꯥꯟꯗꯅꯦꯕ ꯑꯩꯈꯣꯏꯒꯤ UN action ꯂꯧꯕ, ꯂꯧꯕ ꯂꯧꯗꯕ, ꯗꯦꯠꯁ ꯑꯅꯗꯔ ꯊꯤꯡ꯫ ꯇꯧꯔꯤꯒꯨꯝꯕꯁꯨꯡ ꯃꯌꯥꯝꯁꯦ ꯈꯪꯍꯟꯕ ꯑꯃ ꯆꯪꯉꯦꯕ꯫ ꯃꯣꯏꯅ ꯇꯧꯔꯤꯁꯤꯅ ꯉꯥꯏꯍꯥꯛꯀꯤ ꯀꯥꯞꯊꯣꯛꯄꯗꯨꯅꯦ, ꯁꯣꯁꯤꯌꯦꯜ ꯃꯦꯗꯤꯌꯥꯗ ꯀꯥꯞꯊꯣꯛꯄ, ꯑꯗꯒꯤꯗꯤ ꯍꯣꯝ ꯃꯤꯅꯤꯁꯇꯔ ꯆꯤꯊꯤꯗ ꯊꯥꯏ꯫ ꯃꯣꯏꯒꯤꯅ ꯍꯣꯝ ꯃꯤꯅꯤꯁꯇꯔꯁꯦ ꯑꯩꯅ ꯈꯟꯕꯗ ꯃꯣꯏ ꯑꯗꯨꯝ ꯃꯣꯏꯒꯤ ꯆꯤꯊꯤ ꯊꯥꯅꯕꯁꯦ ꯕꯣꯛꯁ ꯍꯥꯡꯗꯣꯛꯑ ꯊꯝꯖꯥꯠꯅꯤꯗ꯫ ꯍꯦꯛ ꯇꯧꯕ ꯁꯠ ꯍꯦꯛꯇ ꯌꯧꯋꯦꯕ ꯃꯣꯏꯁꯦ꯫ ꯌꯥꯝꯅ ꯋꯦꯜ ꯑꯣꯔꯒꯅꯥꯏꯖꯅꯦ꯫